ꯅꯨꯄꯤꯗ ꯈꯔ ꯌꯣꯟꯁꯤꯜꯂ꯫ ꯁꯤ ꯍꯥꯏꯁꯤꯅꯦ ꯃꯌꯥꯝꯁꯦ꯫ ꯇꯧꯊꯣꯛꯈꯤꯕꯁꯨ ꯌꯥꯎꯅꯤ꯫ ꯁꯣꯝꯗ ꯑꯗꯨꯗꯨꯒꯤ ꯃꯥꯏꯀꯩꯗꯒꯤ꯫ ꯁꯨꯝ ꯂꯝꯖꯤꯡꯕ ꯁꯦꯀ꯭ꯔꯦꯇꯔꯤ, ꯈꯥꯂꯤ ꯁꯤꯂꯨꯞ ꯃꯅꯤꯄꯨꯔ꯫ ꯈꯥꯂꯤ ꯁꯤꯂꯨꯞ ꯃꯅꯤꯄꯨꯔꯅ ꯃꯅꯤꯄꯨꯔꯒꯤ ꯑꯁꯤꯗ ꯑꯩꯈꯣꯏꯒꯤ ꯋꯥꯠꯇꯕ, ꯑꯩꯈꯣꯏ ꯆꯤꯟꯖꯥꯛꯇ ꯃꯤꯄꯥꯜ ꯇꯥꯡꯗꯕ ꯂꯩꯄꯥꯛ ꯑꯃ ꯑꯣꯏꯅꯅꯕꯒꯤ ꯑꯩꯈꯣꯏ ꯂꯧꯃꯤ ꯃꯌꯥꯝꯁꯤꯒꯤ ꯑꯋꯥꯠ ꯑꯄꯥ ꯌꯦꯡꯁꯤꯟꯕꯒꯤ ꯈꯣꯡꯆꯠ ꯑꯃ ꯑꯣꯏꯅ ꯉꯁꯤꯁꯤ ꯀꯕꯣ ꯀꯛꯆꯤꯡꯒꯤ ꯂꯧꯃꯤꯁꯤꯡꯅ ꯊꯦꯡꯅꯔꯤꯕ ꯑꯋꯥꯕ ꯈꯨꯗꯣꯡꯆꯥꯗꯕ ꯀꯌꯥꯗꯨ ꯑꯩꯈꯣꯏ ꯋꯥꯔꯤ ꯁꯥꯃꯤꯟꯅꯗꯅ ꯀꯔꯤ ꯀꯔꯤ ꯑꯋꯥꯠ ꯑꯄꯥꯗꯨ ꯃꯅꯤꯄꯨꯔ ꯂꯩꯉꯥꯛꯇ ꯇꯛꯁꯟꯃꯤꯟꯅꯗꯅ, ꯑꯗꯒꯤ ꯂꯣꯏꯅꯅ ꯑꯩꯈꯣꯏꯅ ꯂꯧꯃꯤ ꯑꯩꯈꯣꯏꯅ ꯂꯧꯕ ꯌꯥꯕ ꯊꯧꯗꯥꯡ ꯃꯌꯥꯝꯗꯨ ꯂꯧꯃꯤꯟꯅꯅꯕꯒꯤ ꯑꯩꯈꯣꯏꯒꯤ ꯑꯗꯨꯒꯨꯝꯕ ꯃꯌꯥꯝ ꯄꯨꯟꯕꯒꯤ ꯊꯧꯔꯝꯅꯤ꯫ ꯁꯤꯗ ꯑꯋꯥꯠ ꯑꯄꯥ ꯌꯦꯡꯕꯒꯤ ꯈꯣꯡꯆꯠ ꯑꯁꯤꯗ ꯑꯩꯈꯣꯏ ꯃꯃꯥꯡ ꯆꯍꯤꯗ ꯑꯩꯈꯣꯏ ꯀꯩꯅꯣꯅ, ꯃꯅꯤꯄꯨꯔ ꯂꯩꯉꯥꯛꯅ ꯂꯣꯛꯇꯥꯛ ꯄ꯭ꯔꯣꯖꯦꯛꯇꯒꯤ ꯄꯨꯔꯛꯂꯤꯕ ꯍꯥꯏ ꯀꯦꯅꯦꯜ ꯑꯃꯁꯨꯡ ꯂꯣ ꯀꯦꯅꯦꯜ ꯑꯅꯤꯃꯛꯁꯤ ꯅꯥꯛ ꯌꯦꯠꯀꯤ ꯂꯩꯔꯤꯕ ꯃꯌꯥꯝꯁꯤ ꯐꯖꯅ ꯊꯣꯟꯕꯤꯔꯒ, ꯑꯗꯨꯒ ꯇꯧꯊꯣꯛꯄꯤꯔꯀꯥꯟꯗ ꯏꯁꯤꯡ ꯊꯥꯅꯅꯕꯒꯤ ꯑꯗꯨꯒꯨꯝꯕ ꯄ꯭ꯂꯥꯟ ꯑꯃ ꯇꯧꯕꯤꯔꯝꯃꯦ꯫ ꯑꯗꯨꯕꯨ ꯂꯥꯏꯕꯛ ꯊꯤꯕꯗꯤ ꯍꯥꯏꯔꯤꯕ ꯄ꯭ꯔꯣꯒ꯭ꯔꯥꯝꯁꯤꯒꯤ ꯃꯅꯨꯡ ꯆꯟꯅ ꯏꯁꯤꯡ ꯇꯧꯕꯗꯤ ꯇꯧꯕꯤꯔꯝꯃꯦ, ꯑꯗꯨꯒ ꯂꯧꯃꯤꯁꯤꯡꯗ ꯏꯁꯤꯡ ꯉꯁꯤ ꯐꯥꯎꯕꯗ ꯀꯕꯣ ꯀꯛꯆꯤꯡꯁꯤꯗ ꯏꯁꯤꯡ ꯂꯧꯃꯤꯁꯤꯡꯁꯤꯗ ꯐꯪꯍꯟꯕꯤꯗ꯭ꯔꯦ꯫ ꯃꯁꯤ ꯌꯥꯝꯅ ꯑꯩꯈꯣꯏ ꯂꯥꯏꯕꯛ ꯊꯤꯕ ꯑꯃꯅꯤ꯫ ꯑꯩꯈꯣꯏ ꯀꯕꯣ ꯀꯛꯆꯤꯡꯁꯤ ꯊꯣꯏꯗꯣꯛ ꯍꯦꯟꯗꯣꯛꯅ ꯈꯥꯃꯦꯟ ꯑꯁꯤꯟ ꯄꯨꯊꯣꯛꯄ, ꯃꯣꯔꯣꯛ ꯄꯨꯊꯣꯛꯄ, ꯏꯁꯇ꯭ꯔꯣꯕꯦꯔꯤ ꯐꯥꯔꯝꯗ ꯃꯅꯤꯄꯨꯔ ꯃꯅꯨꯡꯗ ꯌꯥꯝꯅ ꯁꯤꯡꯊꯥꯅꯤꯡꯉꯥꯏ ꯑꯣꯏꯕ, ꯑꯗꯒꯤ ꯇꯣꯉꯥꯟ ꯇꯣꯉꯥꯟꯕ ꯃꯅꯥ ꯃꯁꯤꯡ ꯄꯨꯊꯣꯛꯄ ꯑꯗꯨꯒꯨꯝꯕ ꯂꯝꯗꯝ ꯑꯃꯅꯤ, ꯈꯨꯡꯒꯪ ꯑꯃꯅꯤ꯫ ꯃꯁꯤꯗ ꯑꯩꯈꯣꯏꯅ ꯂꯧꯃꯤꯁꯤꯡꯅ ꯊꯦꯡꯅꯔꯤꯕ ꯑꯋꯥꯕꯁꯦ ꯑꯗꯨꯛꯀꯤ ꯃꯇꯤꯛ, ꯏꯁꯤꯡ ꯌꯥꯎꯗ꯭ꯔꯒꯗꯤ ꯄꯣꯠ ꯈꯨꯗꯤꯡꯃꯛ ꯑꯩꯈꯣꯏ ꯄꯨꯊꯣꯛꯄ ꯌꯥꯗꯕꯅꯤꯅ, ꯏꯁꯤꯡ ꯌꯥꯎꯗꯕꯒꯤ ꯑꯗꯨꯒꯨꯝꯕ ꯈꯨꯗꯣꯡꯆꯥꯗꯕ ꯃꯌꯥꯝ ꯂꯩ꯫ ꯑꯗꯨꯒ ꯂꯣꯏꯅꯅ ꯋꯥꯔꯣꯏ ꯆꯤꯡ, ꯑꯩꯈꯣꯏꯒꯤ ꯁꯗꯨ, ꯑꯩꯈꯣꯏ ꯋꯥꯇꯔꯐꯣꯜ ꯑꯁꯤꯗꯒꯤ ꯂꯥꯛꯏꯕ ꯏꯁꯤꯡꯁꯤꯅꯁꯨ ꯅꯍꯥꯟꯋꯥꯏꯗꯤ ꯃꯇꯦꯡ ꯄꯥꯡꯉꯝꯕꯅꯤ꯫ ꯍꯧꯖꯤꯛꯇꯤ ꯂꯩꯔꯤꯕ ꯅꯥꯛ ꯌꯦꯠꯇ ꯂꯩꯔꯤꯕ ꯈꯨꯟ ꯇꯥꯔꯤꯕ ꯃꯌꯥꯝꯁꯤꯡꯁꯤꯅ ꯂꯥꯃꯩ, ꯑꯩꯈꯣꯏ ꯉꯁꯤ 10ꯅꯤ 20ꯅꯤ ꯃꯃꯥꯡꯁꯦ ꯂꯥꯃꯩꯁꯦ ꯑꯅꯛꯄ ꯐꯪꯅ ꯂꯥꯃꯩ ꯊꯥꯈ꯭ꯔꯦ꯫ ꯑꯁꯤꯅ ꯃꯔꯝ ꯑꯣꯏꯔꯀꯥꯟꯗ ꯂꯥꯛꯏꯕ ꯏꯁꯤꯡꯁꯤ, ꯏꯁꯤꯡ ꯂꯥꯛꯄ ꯁꯨꯡꯉꯝ ꯉꯝꯗ꯭ꯔꯦ꯫ ꯑꯗꯨꯅ ꯑꯩꯈꯣꯏꯅ ꯍꯧꯖꯤꯛ ꯄꯥꯝꯕꯩ ꯍꯥꯏꯕꯕꯨ ꯍꯧꯖꯤꯛ ꯑꯩꯈꯣꯏꯅ ꯃꯅꯤꯄꯨꯔ ꯂꯩꯉꯥꯛꯅ ꯍꯥꯏ ꯀꯦꯅꯦꯜ ꯑꯃꯁꯨꯡ ꯂꯣ ꯀꯦꯅꯦꯜ ꯑꯅꯤꯃꯛꯇ ꯏꯁꯤꯡ ꯊꯥꯔꯒ ꯂꯧꯃꯤꯁꯤꯡꯗ ꯏꯁꯤꯡ ꯄꯤꯔꯀꯥꯟꯗ ꯂꯧꯃꯤꯁꯤꯡꯅ ꯄꯨꯊꯣꯛꯏ ꯄꯣꯠꯊꯣꯛꯁꯤꯡꯅ ꯃꯔꯥꯡ ꯀꯥꯏꯅ ꯄꯨꯊꯣꯛꯑꯀꯥꯟꯗ ꯃꯅꯤꯄꯨꯔꯁꯦ ꯑꯗꯨꯒꯨꯝꯕ ꯆꯤꯟꯖꯥꯛꯇ ꯃꯤꯄꯥꯟ ꯇꯥꯡꯗꯕ ꯑꯗꯨꯒꯨꯝꯕ ꯂꯩꯄꯥꯛ ꯑꯃ ꯑꯣꯏꯅꯅꯕ ꯍꯥꯏꯕ ꯑꯗꯨꯒꯨꯝꯕ, ꯑꯗꯨ ꯅꯠꯇ꯭ꯔꯒꯗꯤ, ꯑꯗꯨꯒ ꯂꯣꯏꯅꯅ ꯑꯩꯈꯣꯏ ꯅꯣꯡ ꯇꯥꯕ ꯃꯇꯝꯗ ꯅꯣꯡꯒꯤ ꯋꯥꯇꯔ ꯍꯥꯔꯚꯦꯁꯁꯦ ꯇꯧꯍꯧꯅꯅꯕꯒꯤ ꯑꯩꯈꯣꯏ ꯄ꯭ꯂꯥꯟ ꯇꯧꯃꯤꯟꯅꯕ, ꯂꯣꯏꯅ ꯂꯣꯏꯅꯅ ꯑꯩꯈꯣꯏ ꯂꯧꯕꯨꯛ ꯂꯧꯕꯨꯛꯁꯤꯡꯁꯤꯗ ꯑꯩꯈꯣꯏ ꯂꯩꯔꯦ, ꯁꯤꯗ ꯂꯧ ꯄꯔꯤ ꯀꯌꯥ ꯂꯩꯔꯒꯗꯤ, ꯁꯤꯗꯩꯗ ꯑꯩꯈꯣꯏꯅ ꯀꯌꯥꯝ ꯆꯥꯎꯕ ꯄꯨꯈ꯭ꯔꯤ ꯑꯃ ꯇꯧꯕ ꯌꯥꯒꯗꯒꯦ? ꯃꯅꯤꯄꯨꯔ ꯂꯩꯉꯥꯛꯀꯤ ꯑꯣꯅꯔꯦꯕꯜ CMꯅꯁꯨ ꯍꯟꯗꯛꯀꯤ ꯆꯍꯤ ꯀꯨꯝꯕꯁꯤꯗ ꯑꯩꯈꯣꯏ ꯀꯩꯅꯣ, ꯑꯩꯈꯣꯏꯒꯤ ꯍꯥꯏꯔꯤꯕ ꯀꯩꯅꯣꯁꯤ, ꯏꯁꯤꯡ ꯊꯝꯅꯅꯕ ꯄꯨꯈ꯭ꯔꯤꯁꯤ 300ꯒꯤ ꯃꯊꯛꯇ ꯇꯧꯒꯅꯦꯅ ꯂꯥꯎꯊꯣꯛꯄꯤꯔꯦ꯫ ꯑꯗꯨꯕꯨ ꯑꯩꯈꯣꯏ ꯀꯕꯥꯛ ꯆꯤꯡꯗꯗꯤ ꯑꯗꯨꯒꯤ ꯃꯃꯤꯗꯨ ꯇꯥꯕ ꯎꯔꯝꯗꯦ꯫ ꯃꯔꯝ ꯑꯁꯤꯅ ꯃꯅꯤꯄꯨꯔ ꯂꯩꯉꯥꯛꯅꯁꯨ ꯄꯤꯕ ꯌꯥꯕ ꯂꯧꯃꯤꯁꯤꯡꯗ ꯃꯇꯦꯡ ꯄꯤꯗꯨꯅ, ꯏꯁꯤꯡ ꯐꯪꯍꯟꯕꯤꯗꯨꯅ, ꯑꯗꯨꯒꯨꯝꯕ ꯆꯤꯟꯖꯥꯛꯇ ꯃꯤꯄꯥꯟ ꯇꯥꯡꯗꯕ ꯂꯩꯄꯥꯛ ꯑꯃ ꯑꯩꯈꯣꯏ ꯑꯣꯏꯅꯅꯕ ꯍꯣꯠꯅꯕꯗ ꯑꯩꯈꯣꯏ ꯄꯨꯟꯅ ꯊꯧꯗꯥꯡ ꯌꯥꯃꯤꯟꯅꯁꯤ ꯍꯥꯏꯕ ꯃꯅꯤꯄꯨꯔ ꯂꯩꯉꯥꯛꯇ ꯑꯄꯤꯜ ꯇꯧꯖꯔꯤ꯫ ꯁꯤ ꯑꯩꯈꯣꯏꯒꯤ ꯀꯧꯕꯣ ꯋꯥꯛꯆꯤꯡꯁꯤꯗ, ꯑꯩ ꯀꯧꯕꯣ ꯋꯥꯛꯆꯤꯡ ꯃꯅꯤꯡ ꯂꯩꯀꯥꯏꯗꯒꯤꯅꯤ꯫ ꯑꯈꯣꯝ ꯏꯅꯥꯎꯆꯥ ꯀꯧꯏ꯫ ꯑꯗꯣ ꯑꯩꯈꯣꯏꯒꯤ ꯀꯧꯕꯣ ꯋꯥꯛꯆꯤꯡ ꯖꯒꯥꯁꯤꯗ ꯍꯤꯡꯒꯣꯜ ꯁꯝꯕꯜ ꯁꯨꯕ, ꯑꯗꯩꯗꯤ ꯂꯩꯇ ꯂꯥꯏꯔ ꯃꯌꯥꯝ ꯑꯃ, ꯃꯅꯥ ꯃꯁꯤꯡ ꯃꯌꯥꯝ ꯑꯃ, ꯏꯁꯇ꯭ꯔꯣꯕꯦꯔꯤꯗꯒꯤ, ꯈꯥꯃꯦꯟ ꯑꯁꯤꯟꯕꯗꯒꯤ, ꯍꯪꯒꯥꯝꯗꯒꯤ, ꯑꯩꯈꯣꯏ ꯁꯤꯗ ꯄꯨꯊꯣꯛꯇꯕ ꯄꯣꯠ ꯑꯃꯠꯇ ꯂꯩꯇꯦ, ꯂꯣꯏ ꯄꯨꯊꯣꯛꯄꯅꯤ꯫ ꯑꯗꯨꯕꯨ ꯀꯨꯝꯁꯤ ꯍꯥꯏꯕ ꯍꯥꯀꯨꯝ ꯆꯍꯤꯗꯒꯤ ꯀꯨꯝꯁꯤ ꯆꯍꯤꯐꯥꯎꯁꯤꯗ ꯏꯁꯤꯡꯒꯤ ꯑꯋꯥꯕ, ꯄ꯭ꯔꯣꯕ꯭ꯂꯦꯝ ꯃꯌꯥꯝ ꯂꯩꯕꯁꯤ ꯑꯩꯈꯣꯏꯒꯤ ꯃꯅꯤꯄꯨꯔ ꯂꯩꯉꯥꯛꯅ ꯀꯦꯅꯦꯜ ꯑꯃ ꯇꯧꯔꯀꯥꯟꯗ ꯑꯩꯈꯣꯏ ꯏꯁꯤꯡ ꯅꯨꯡꯉꯥꯏꯔꯅꯤ ꯍꯥꯏꯗꯅ ꯈꯜꯂꯨꯕ ꯃꯇꯝꯗ, ꯏꯁꯤꯡ ꯂꯥꯛꯄꯗꯤ ꯂꯩꯀꯛ ꯂꯣꯏ ꯇꯥꯔꯦ꯫ ꯑꯗꯩ ꯁꯦꯝꯃꯤꯕ ꯖꯒꯥꯁꯤꯁꯨ ꯂꯣꯏꯅꯃꯛ ꯒꯨꯍꯥ ꯇꯧꯕ ꯈꯛꯇ ꯑꯣꯏꯔꯝꯃꯦ꯫ ꯃꯤꯒꯤ ꯃꯃꯥꯡꯂꯣꯝꯗ ꯀꯨꯝꯊꯒꯗꯧꯕ ꯗ꯭ꯔꯦꯟ ꯅꯨꯡꯁꯨ ꯑꯃꯠꯇ ꯁꯦꯝꯕꯤꯔꯝꯗ꯭ꯔꯦ꯫ ꯑꯗꯨꯅ ꯃꯁꯤꯒꯨꯝꯕꯁꯤ ꯃꯅꯤꯄꯨꯔ ꯂꯩꯉꯥꯛꯅ ꯈꯔ ꯃꯥꯡꯖꯧꯅꯅ ꯌꯦꯡꯁꯤꯟꯕꯤꯔꯒ ꯑꯩꯈꯣꯏꯒꯤ ꯀꯧꯕꯣ ꯋꯥꯛꯆꯤꯡ ꯈꯨꯡꯒꯪꯒꯤ ꯍꯤꯡꯒꯣꯜ ꯁꯝꯕꯜ ꯁꯨꯖꯔꯤꯕ ꯃꯤꯑꯣꯏꯕꯁꯤꯡꯁꯤꯒꯤ ꯈꯔ ꯈꯤꯇꯪ ꯈꯟꯊꯕꯤꯌꯨ ꯍꯥꯏꯗꯅ ꯃꯅꯤꯄꯨꯔ ꯂꯩꯉꯥꯛꯇ ꯑꯩꯅ ꯄꯥꯎꯗꯝꯖꯔꯤ꯫ ꯏꯊꯨꯡꯉꯥꯏ ꯌꯥꯎꯗꯦ꯫ ꯂꯥꯏꯔꯕ ꯍꯤꯡꯒꯣꯜ ꯁꯝꯕꯜ ꯁꯨꯕ ꯃꯤꯅ ꯑꯌꯥꯝꯕꯅꯤ꯫ ꯑꯗꯨꯅ ꯌꯨꯝꯊꯣꯡꯒꯤ ꯍꯤꯡꯒꯣꯜ ꯁꯨꯗꯕ ꯃꯤ ꯑꯃꯠꯇ ꯂꯩꯇꯦ ꯑꯩꯈꯣꯏ ꯁꯤꯒꯤ ꯀꯧꯕꯣ ꯋꯥꯛꯆꯤꯡ ꯍꯥꯏꯕ ꯈꯨꯟꯁꯤꯗ꯫ ꯑꯗ ꯂꯧꯃꯤꯁꯤꯡꯁꯦ ꯀ꯭ꯔꯣꯞꯄꯤꯡꯁꯦ ꯑꯃꯈꯛ ꯇꯧꯕ꯭ꯔꯥ, ꯑꯅꯤ ꯇꯧꯕ꯭ꯔꯥ, ꯑꯍꯨꯝ ꯇꯧꯕ꯭ꯔꯥ? ꯑꯅꯤ ꯇꯧꯕ ꯌꯥꯎꯏ, ꯑꯍꯨꯝ ꯇꯧꯕꯁꯨ ꯌꯥꯎꯏ, ꯑꯃꯈꯛꯇꯪ ꯇꯧꯕꯁꯨ ꯌꯥꯎꯏ꯫ ꯃꯥꯏ ꯃꯥꯒꯤ ꯀꯩꯅꯣꯗꯨꯒꯤ ꯃꯇꯨꯡ ꯏꯜꯂꯦ, ꯃꯥꯒꯤ ꯊꯕꯛꯇꯨꯒꯤ ꯃꯇꯨꯡ ꯏꯜꯂꯦ꯫ ꯆꯥꯎꯔꯥꯛꯅ ꯂꯧ ꯄꯔꯤ ꯀꯌꯥꯃꯨꯛ ꯂꯩꯒꯦ ꯀꯧꯕꯣ ꯋꯥꯛꯆꯤꯡꯁꯦ? ꯀꯧꯕꯣ ꯋꯥꯛꯆꯤꯡꯁꯦ ꯆꯥꯎꯔꯥꯛꯅ ꯂꯧ ꯄꯔꯤ 100ꯒꯤ ꯃꯊꯛꯇꯤ ꯂꯩꯔꯝꯕ ꯌꯥꯏ꯫ ꯑꯩꯁꯨ ꯆꯞ ꯆꯥꯕ ꯃꯗꯨ ꯄꯨꯝꯅꯃꯛ ꯑꯗꯨꯝ ꯏꯁꯤꯡꯒꯤ ꯑꯋꯥꯕ ꯑꯧ, 1000ꯒꯤ ꯃꯊꯛꯇꯤ ꯍꯦꯜꯂꯦ꯫ ꯊꯅꯕꯥꯝꯒꯤ ꯔꯣꯃꯦꯁꯣꯔ, ꯃꯣꯗꯔꯟ ꯀ꯭ꯂꯕꯀꯤ ꯊꯧꯃꯤ ꯑꯣꯏꯅ ꯑꯩ ꯆꯦꯟꯖꯕꯅꯤ꯫ ꯂꯝꯗꯝꯁꯤꯒꯤ ꯂꯧꯃꯤꯁꯤꯡꯁꯤꯅ ꯍꯧꯖꯤꯛ ꯑꯋꯥꯕ ꯃꯥꯌꯣꯛꯅꯔꯤꯕꯁꯤ ꯑꯩꯈꯣꯏ ꯉꯁꯤ ꯂꯥꯛꯄꯤꯔꯤꯕ ꯑꯩꯈꯣꯏ ꯃꯦꯗꯤꯌꯥꯒꯤ ꯊꯣꯡꯗ ꯑꯩꯅ ꯋꯥꯍꯩ ꯈꯔꯗꯪ ꯊꯝꯖꯔꯤ꯫ ꯃꯗꯨꯗꯤ ꯑꯩꯈꯣꯏꯅ ꯍꯧꯖꯤꯛ ꯂꯦꯞꯄꯤꯕ ꯖꯒꯥ ꯑꯁꯤ ꯍꯥꯏ ꯀꯦꯅꯦꯜ ꯍꯥꯏꯅ ꯈꯪꯅꯕ ꯃꯐꯝ ꯑꯗꯨꯅꯤ꯫ ꯍꯥꯏ ꯀꯦꯅꯦꯜ ꯑꯁꯤ ꯍꯦꯛ ꯇꯧꯕꯗꯒꯤꯅ ꯆꯍꯤ 30ꯔꯣꯝ ꯁꯨꯔꯕꯁꯤ ꯑꯃꯨꯛꯇꯐꯥꯎ ꯏꯁꯤꯡ ꯂꯥꯛꯇ꯭ꯔꯤ꯫ ꯃꯃꯥꯡ ꯆꯍꯤꯗ ꯏꯁꯤꯡ ꯊꯥꯔꯛꯀꯅꯤ ꯍꯥꯏꯗꯨꯅ ꯂꯩꯉꯥꯛꯅ ꯀꯣꯊꯣꯛꯄ ꯁꯦꯡꯗꯣꯛꯄ ꯀꯌꯥꯃꯨꯛ ꯇꯧꯈ꯭ꯔꯦ꯫ ꯑꯗꯨꯃꯛꯄꯨ ꯀꯣꯊꯣꯛꯄ ꯁꯦꯡꯗꯣꯛꯄꯁꯤꯡꯁꯦ ꯆꯈꯥꯏꯕꯒꯤ ꯃꯑꯣꯡꯗ ꯑꯣꯏꯅ ꯇꯧꯔꯀꯥꯟꯗ ꯂꯧꯃꯤꯗ ꯀꯥꯟꯅꯕ ꯑꯃꯐꯥꯎ ꯐꯪꯗꯦ꯫ ꯀꯧꯕꯣ ꯋꯥꯛꯆꯤꯡꯁꯤꯗ ꯂꯩꯔꯤꯕ ꯂꯧꯄꯔꯤ 1000ꯃꯨꯛꯀꯤ ꯆꯥꯡꯁꯤꯗ ꯂꯧꯃꯤꯁꯤꯡꯁꯤꯅ ꯃꯥꯅ ꯃꯥꯅ ꯉꯝꯖꯕ ꯃꯅꯥ ꯃꯁꯤꯡ ꯊꯥꯔꯒ ꯈꯥꯃꯦꯟ, ꯃꯣꯔꯣꯛ, ꯆꯨꯖꯥꯛ, ꯏꯁꯇ꯭ꯔꯣꯕꯦꯔꯤ ꯊꯥꯕꯁꯨ ꯌꯥꯎꯏ꯫ ꯑꯁꯨꯝꯅ ꯁꯦꯟꯊꯣꯛ ꯂꯝꯕꯤ ꯊꯣꯛꯅꯕ ꯍꯥꯏꯅ ꯍꯣꯠꯅꯕ ꯑꯁꯤ ꯂꯩꯔꯤꯕ ꯐꯤꯕꯝ ꯑꯁꯤꯗꯗꯤ ꯑꯩꯈꯣꯏ ꯍꯧꯖꯤꯛ ꯌꯥꯝꯅ ꯈꯨꯠꯇ, ꯀꯩ ꯍꯥꯏꯅꯤ, ꯊꯋꯥꯏ ꯍꯥꯞꯄ ꯍꯥꯏꯇꯥꯔꯦ, ꯌꯥꯝꯅ ꯋꯥꯕ ꯐꯤꯕꯝꯗ ꯂꯩ꯫ ꯍꯧꯖꯤꯛ ꯐꯥꯎꯗ ꯀꯧꯕꯣ ꯋꯥꯛꯆꯤꯡꯒꯤ ꯁꯦꯟꯃꯤꯠꯂꯣꯟꯁꯦ ꯑꯗꯨꯛꯀꯤ ꯃꯇꯤꯛ ꯑꯩꯈꯣꯏ ꯁꯣꯠꯊꯔꯦ꯫ ꯃꯤꯄꯨꯝ ꯈꯨꯗꯤꯡꯃꯛꯅ ꯁꯦꯟꯗꯣꯟ ꯍꯥꯏꯕꯗꯨ ꯇꯣꯟꯕ ꯃꯤ ꯂꯩꯇ꯭ꯔꯦ꯫ ꯑꯗꯨꯅ ꯆꯤꯡꯗꯒꯤ ꯂꯥꯛꯄ ꯏꯁꯤꯡꯒꯤ ꯃꯆꯨꯝꯁꯨ ꯐꯪꯗꯕ, ꯂꯣꯛꯇꯥꯛꯇꯒꯤ ꯂꯥꯛꯄ ꯏꯁꯤꯡꯁꯨ ꯐꯪꯗꯕ, ꯑꯗꯨꯅ ꯅꯨꯡꯗꯥꯡ ꯅꯨꯡꯗꯥꯡꯁꯤ ꯆꯤꯡꯗ ꯆꯠꯇꯅ ꯏꯁꯤꯡ ꯊꯥꯕꯒꯤ ꯌꯥꯝꯅ ꯐꯨꯅꯕ ꯆꯩꯅꯕ ꯃꯌꯥꯝ ꯑꯃꯁꯨ ꯊꯣꯛꯑꯦ꯫ ꯃꯃꯥꯡꯒꯤ ꯆꯍꯤ ꯀꯌꯥꯗ ꯑꯩꯈꯣꯏꯒꯤ ꯂꯩꯉꯥꯛꯅ ꯋꯥꯔꯣꯏꯖꯤꯡꯗ ꯕ꯭ꯔꯤꯛ ꯗꯥꯝ ꯑꯃꯈꯛ ꯁꯥꯒꯅꯤ ꯍꯥꯏꯗꯨꯅꯁꯨ ꯄꯦꯄꯔꯗ ꯑꯩꯈꯣꯏ ꯊꯦꯡꯅꯖꯈꯤ꯫ ꯃꯗꯨ ꯁꯥꯕꯤꯔꯒꯗꯤ ꯌꯥꯝꯅ ꯊꯋꯥꯏ ꯑꯩꯈꯣꯏ ꯌꯥꯝ ꯄꯦꯟꯖꯒꯅꯤ ꯈꯟꯖꯕꯅꯤ, ꯑꯗꯨꯁꯨ ꯍꯧꯖꯤꯛ ꯑꯣꯏꯗ꯭ꯔꯦ꯫ ꯆꯤꯡꯗ ꯂꯥꯃꯩ ꯊꯥꯕ, ꯑꯗꯒꯤ ꯎꯃꯪ ꯀꯣꯛꯊꯣꯛꯄ ꯀꯌꯥ ꯃꯔꯨꯝꯁꯤꯅ ꯑꯩꯈꯣꯏꯒꯤ ꯆꯤꯡꯒꯤ ꯃꯆꯨꯝꯁꯤꯁꯨ ꯍꯧꯖꯤꯛ ꯂꯥꯛꯄ ꯉꯝꯗ꯭ꯔꯦ꯫ ꯇꯝꯄꯥꯛꯇ ꯎ ꯂꯤꯁꯤꯡ ꯂꯤꯁꯤꯡ ꯊꯥꯔꯒꯁꯨ ꯃꯗꯨꯅ ꯀꯥꯟꯅꯐꯝ ꯈꯪꯗꯦ꯫ ꯃꯔꯝ ꯑꯗꯨꯅ ꯆꯤꯡꯒꯤ ꯂꯝ ꯑꯁꯤꯗꯩꯗ ꯑꯩꯈꯣꯏ ꯌꯥꯔꯤꯃꯈꯩ ꯖꯪꯒꯜꯁꯤ ꯀꯣꯛꯇꯅꯕ, ꯑꯗꯒꯤ ꯂꯥꯃꯩ ꯊꯥꯗꯅꯕ, ꯑꯩꯈꯣꯏꯒꯤ ꯑꯁꯣꯝꯗ ꯅꯣꯡꯄꯣꯛꯂꯣꯝꯗ, ꯊꯧꯕꯥꯜꯂꯣꯝꯗ ꯑꯩꯈꯣꯏ ꯃꯦꯖꯔꯃꯦꯟ ꯍꯥꯏꯗꯤ ꯒꯣꯔꯃꯦꯟꯒꯤ ꯊꯧꯁꯤꯜ ꯀꯌꯥꯃꯨꯛ ꯇꯧꯔꯤ, ꯑꯗꯨꯕꯨ ꯑꯩꯈꯣꯏꯒꯤ ꯁꯣꯝꯒꯤ ꯂꯣꯏꯖꯤꯡ ꯆꯤꯡꯌꯥ ꯁ꯭ꯋꯥꯏꯁꯤꯗꯗꯤ ꯑꯊꯤꯡꯕ ꯍꯥꯏꯕꯗꯨ ꯀꯅꯥꯝꯕꯨ ꯂꯩꯇꯦ꯫ ꯑꯗꯨꯅ ꯌꯥꯔꯤꯃꯈꯩ ꯍꯥꯏꯔꯤꯕ ꯑꯩꯈꯣꯏꯒꯤ ꯁ꯭ꯀꯤꯝ ꯂꯣꯛꯇꯥꯛ ꯂꯤꯐ ꯏꯔꯤꯒꯦꯁꯟꯁꯤꯗꯩꯗ ꯃꯄꯨꯡ ꯐꯥꯅ ꯏꯁꯤꯡꯁꯦ ꯊꯥꯕꯤꯔꯛꯑꯒ, ꯑꯄꯟꯕ ꯂꯩꯔꯤꯕ ꯖꯒꯥꯁꯤꯡꯁꯦ ꯑꯝꯇꯪ ꯁꯦꯡꯗꯣꯛꯄꯤꯔꯛꯑꯒ, ꯍꯥꯏꯔꯤꯕ ꯍꯥꯏ ꯀꯦꯅꯦꯜꯁꯤꯗꯕꯨ ꯏꯁꯤꯡ ꯂꯥꯛꯑꯒꯗꯤ ꯑꯩꯈꯣꯏ ꯀꯧꯕꯣ ꯋꯥꯛꯆꯤꯡ, ꯕꯂꯔꯥꯝ ꯈꯨꯟ, ꯏꯚꯟ ꯑꯩꯈꯣꯏ ꯅꯝꯕꯣꯜ ꯐꯥꯎꯗ ꯏꯁꯤꯡꯁꯤ ꯌꯥꯝ ꯃꯔꯥꯡ ꯀꯥꯏꯅ ꯐꯪꯒꯅꯤ꯫ ꯃꯔꯝ ꯑꯗꯨꯅ ꯂꯩꯉꯥꯛꯅ ꯑꯁꯨꯝꯅ ꯈꯤꯇꯪ ꯄꯟꯊꯗꯨꯅ ꯂꯩꯔꯤꯕ ꯑꯩꯈꯣꯏꯒꯤ ꯀꯦꯅꯦꯜ ꯁꯦꯝꯕꯒꯤ ꯊꯕꯛꯁꯦ ꯌꯥꯝ ꯊꯨꯅ ꯁꯦꯝꯖꯤꯟꯕꯤꯔꯒ ꯂꯧꯃꯤꯁꯤꯡꯒꯤ ꯑꯋꯥꯕꯁꯦ ꯑꯃꯨꯛꯇꯪ ꯀꯣꯛꯄꯤꯍꯟꯕ ꯍꯥꯏꯅ ꯑꯩꯅ ꯑꯄꯤꯜ ꯇꯧꯖꯔꯤ꯫ ꯀꯦꯟꯗ꯭ꯔꯁꯤꯒꯤ MLAꯁꯤꯅꯗꯤ ꯃꯁꯤꯒꯤ ꯑꯋꯥꯕꯁꯤꯗ ꯀꯔꯤ ꯉꯁꯤꯐꯥꯎꯗ ꯊꯕꯛ ꯑꯝꯇ ꯄꯥꯏꯈꯠꯄ ꯃꯃꯤ ꯇꯥꯗꯕ꯭ꯔꯥ? ꯑꯩꯈꯣꯏꯒꯤ ꯆꯨꯝꯅ ꯀꯦꯟꯗ꯭ꯔꯁꯤꯒꯤ MLAꯁꯤꯅ ꯑꯩꯈꯣꯏ ꯇꯧꯔꯤꯕꯗꯤ ꯍꯧꯖꯤꯛ ꯍꯧꯖꯤꯛ ꯆꯤꯡꯗꯒꯤ ꯂꯥꯛꯀꯗꯧꯕ ꯇꯨꯈꯣꯡꯒꯤ ꯃꯥꯒꯤ ꯂꯧꯈꯣꯡꯁꯤ ꯁꯦꯡꯕ ꯈꯣꯠꯄ ꯇꯧꯕꯗꯤ ꯇꯧꯔꯤ, ꯑꯗꯨꯒ ꯀꯦꯅꯦꯜꯁꯤꯒꯤ ꯑꯣꯏꯅꯗꯤ ꯄꯨꯛꯅꯤꯡ ꯆꯪꯗꯕ ꯃꯥꯜꯂꯤ꯫ ꯍꯥꯏꯕꯗꯤ ꯃꯥꯒꯤ ꯗꯤꯄꯥꯔꯠꯃꯦꯟꯅꯤ ꯍꯥꯏꯕ ꯅꯠꯇꯕꯒꯤ ꯃꯑꯣꯡꯗ ꯈꯟꯕ꯭ꯔꯥ ꯈꯪꯗꯦ꯫ ꯃꯁꯤꯃꯁꯨ ꯑꯩꯈꯣꯏꯒꯤ ꯀꯦꯟꯗ꯭ꯔꯁꯤꯒꯤ MLAꯅꯁꯨ ꯄꯨꯛꯅꯤꯡ ꯆꯤꯡꯁꯤꯜꯍꯟꯅꯤꯡꯉꯤ꯫ ꯑꯃꯨꯛꯀꯤ ꯃꯃꯥꯡꯗꯗꯤ ꯑꯩꯈꯣꯏꯅ ꯁꯤꯒꯤ ꯍꯥꯏ ꯀꯦꯅꯦꯜꯁꯤ ꯏꯁꯤꯡ ꯊꯥꯔꯛꯇ꯭ꯔꯒꯁꯨ ꯆꯤꯡꯗꯒꯤ ꯂꯥꯛꯄ ꯆꯤꯡꯖꯨꯝꯁꯤꯅ ꯌꯥꯝꯅ ꯌꯥꯝ ꯃꯔꯥꯡ ꯀꯥꯏꯕꯅꯤꯅ ꯑꯩꯈꯣꯏꯅ ꯑꯗꯨꯝ ꯑꯩꯈꯣꯏꯒꯤ ꯐꯥꯏꯔ ꯂꯝꯇꯥꯒꯤ ꯃꯇꯝꯗꯁꯨ ꯏꯁꯤꯡ ꯊꯥꯕ ꯆꯠꯄꯗ ꯂꯧꯈꯣꯡ ꯃꯆꯥ ꯊꯟꯅ ꯂꯥꯛꯄ, ꯑꯗꯨꯅ ꯂꯧꯃꯤ ꯑꯃꯃꯝꯅ ꯅꯨꯡꯗꯥꯡ ꯑꯃꯃꯝ ꯊꯥꯕꯗ ꯃꯥꯏ ꯃꯥꯏ ꯖꯒꯥꯗ ꯊꯨꯡꯕ ꯉꯝꯃꯝꯃꯤ꯫ ꯑꯗꯨꯕꯨ ꯆꯍꯤ 3-4 ꯃꯃꯥꯡꯁꯤꯗꯗꯤ ꯏꯁꯤꯡꯁꯤ ꯌꯥꯝꯅ ꯄꯤꯛꯅ ꯂꯥꯛꯄ ꯃꯔꯝꯅ ꯊꯛꯅꯕ ꯏꯁꯤꯡꯒꯤꯁꯨ ꯑꯩꯈꯣꯏꯒꯤ ꯍꯧꯖꯤꯛ ꯋꯥꯔꯣꯏꯁꯤꯡꯁꯤꯗꯒꯤ ꯈꯥꯏꯈꯤꯕ, ꯑꯗꯨꯒ ꯇꯁꯦꯡꯅ ꯏꯁꯤꯡ ꯌꯣꯟꯕꯤꯔꯤꯕꯁꯤꯡꯁꯤꯁꯨ ꯇꯉꯥꯏ ꯐꯗꯕꯒꯤ ꯏꯁꯤꯡꯁꯤ ꯂꯧꯗꯕ ꯌꯥꯗꯕ, ꯑꯗꯨꯅ ꯂꯧꯕꯨꯛꯇ ꯁꯤꯖꯤꯟꯅꯒꯗꯕ ꯏꯁꯤꯡꯁꯦ ꯐꯪꯗꯕ꯫ ꯍꯧꯖꯤꯛ ꯍꯧꯖꯤꯛꯁꯨ ꯑꯩꯈꯣꯏ ꯅꯝꯕꯣꯜ ꯇꯨꯔꯦꯟ ꯀꯪꯗꯨꯅ ꯂꯩꯔꯦ꯫ ꯀꯥꯕꯨꯡ ꯇꯨꯔꯦꯟꯗꯒꯤ ꯇꯥꯔꯛꯑꯀꯥꯟꯗ ꯑꯩꯈꯣꯏ ꯅꯝꯕꯣꯜ ꯇꯨꯔꯦꯟꯗ ꯏꯁꯤꯡꯁꯤ ꯌꯧꯒꯗꯕꯅꯤ, ꯑꯗꯨꯕꯨ ꯅꯝꯕꯣꯜꯗ ꯂꯩꯔꯤꯕ ꯏꯆꯤꯜ ꯏꯅꯥꯎ, ꯀꯥꯕꯨꯡꯗ ꯂꯩꯔꯤꯕ ꯏꯆꯤꯜ ꯏꯅꯥꯎ ꯍꯧꯖꯤꯛ ꯇꯁꯦꯡꯅ ꯏꯁꯤꯡ ꯐꯪꯗꯕ ꯍꯥꯏꯗꯨ ꯑꯣꯏꯗꯅ ꯌꯥꯝ ꯊꯤꯅ ꯋꯥꯔꯕꯅꯤ꯫ ꯃꯔꯝ ꯑꯗꯨꯅ ꯂꯩꯉꯥꯛꯅꯁꯨ ꯍꯥꯏꯔꯤꯕ ꯀꯟꯗꯤꯁꯟ ꯑꯁꯤꯗ ꯑꯩꯈꯣꯏꯒꯤ ꯑꯇꯣꯞꯄ ꯖꯒꯥꯗꯗꯤ ꯊꯧꯕꯥꯜꯒꯤ ꯄ꯭ꯔꯣꯕ꯭ꯂꯦꯝ, ꯁꯤꯡꯗꯥꯒꯤ ꯄ꯭ꯔꯣꯕ꯭ꯂꯦꯝ ꯃꯌꯥꯝ ꯑꯃ ꯈꯟꯅ ꯅꯩꯅꯕꯗ ꯌꯥꯎꯕꯤꯔꯤ꯫ ꯑꯗꯨꯕꯨ ꯂꯧꯃꯤ ꯁꯤꯟꯃꯤꯒꯤ ꯑꯣꯏꯕ ꯂꯣꯌꯥ ꯂꯝꯗ ꯂꯩꯕ ꯏꯆꯤꯜ ꯏꯅꯥꯎꯁꯤꯡꯒꯤꯗꯃꯛꯇꯗꯤ ꯄꯨꯛꯅꯤꯡ ꯆꯤꯡꯁꯤꯟꯕ ꯋꯥꯠꯄ꯭ꯔꯥ ꯍꯥꯏꯅ ꯈꯟꯖꯩ꯫ ꯃꯔꯝ ꯑꯗꯨꯅ ꯂꯩꯉꯥꯛꯅ ꯍꯥꯏꯔꯤꯕ ꯂꯣꯌꯥ ꯂꯝꯗ ꯂꯩꯔꯤꯕ ꯂꯧꯃꯤ ꯁꯤꯟꯃꯤꯁꯤꯡꯒꯤꯗꯃꯛꯇꯗꯤ ꯈꯤꯇꯪ ꯊꯋꯥꯏ ꯌꯥꯎꯍꯟꯅꯤꯡꯉꯤ ꯍꯥꯏꯅ ꯑꯩꯅ ꯑꯃꯨꯛ ꯍꯟꯅ ꯑꯄꯤꯜ ꯇꯧꯖꯔꯤ꯫